ꯂꯩꯈ꯭ꯔꯦ ꯆꯤꯜ꯫ ꯍꯥꯎꯕ꯭ꯔꯥ? ꯍꯥꯎꯏ꯫ ꯀꯌꯥꯝ ꯍꯥꯎꯏ? ꯆꯥꯗ꯭ꯔꯤ, ꯍꯥꯎꯏ꯫ ꯍꯩ ꯊꯣꯡꯕ ꯑꯃꯁꯨ ꯌꯥꯎꯏꯀꯣ꯫ ꯄꯨꯟꯅ ꯃꯊꯦꯜꯁꯦ 11ꯅꯦꯕ꯫ ꯑꯩꯗꯤ ꯌꯨꯝꯁꯤꯒꯤ ꯍꯦꯜꯄꯔꯅꯦ ꯑꯗꯣ ꯉꯁꯤ ꯑꯩ ꯇꯥꯔꯦ꯫ ꯏꯐ ꯐꯖꯔꯦ, ꯃꯥꯅ ꯏꯍꯦꯟ ꯍꯦꯟꯈꯔꯦ꯫ ꯄꯨꯔꯥ ꯕꯂꯥꯅꯤ ꯁꯤꯗꯤ꯫ Hey everyone, welcome back to my channel. This is Amisha Soibam. ꯌꯦꯡꯕꯤꯕ ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯃꯌꯥꯝ, ꯉꯁꯤꯗꯤ ꯁꯖꯤꯕꯨ ꯆꯩꯔꯥꯎꯕ ꯅꯨꯃꯤꯠꯅꯤ꯫ ꯑꯍꯥꯟꯕꯗ ꯃꯌꯥꯝ ꯄꯨꯝꯅꯃꯛꯄꯨ ꯍꯦꯄꯤ ꯁꯖꯤꯕꯨ ꯆꯩꯔꯥꯎꯕ꯫ ꯍꯟꯗꯛꯀꯤ ꯆꯩꯔꯥꯎꯕꯁꯤꯅ ꯂꯥꯛꯄꯁꯤꯒ ꯃꯌꯥꯝ ꯄꯨꯝꯅꯃꯛꯀꯤ ꯃꯐꯝꯗ ꯍꯔꯥꯎ ꯅꯨꯡꯉꯥꯏꯕ ꯀꯌꯥ ꯄꯨꯔꯛꯄ ꯑꯣꯏꯁꯅꯨ꯫ ꯑꯩꯈꯣꯏ ꯃꯥꯅ ꯁꯤꯒ ꯂꯥꯏꯒꯤ ꯁꯤꯗꯥꯒꯤ ꯂꯣꯏꯅ ꯁꯦꯝꯅ ꯈꯣꯠꯅ ꯂꯣꯏꯔꯦ꯫ ꯆꯥꯏꯔꯤ ꯃꯌꯥꯝ꯫ ꯁꯤꯁꯤꯒ ꯆꯩꯔꯥꯎꯕꯒꯤ ꯁꯤꯗ ꯁꯦꯝꯅ ꯂꯣꯏꯔꯦ꯫ ꯁꯤꯗꯤ ꯑꯩꯈꯣꯏ ꯃꯅꯥꯎꯅ ꯁꯤꯗ ꯇꯤꯟꯗꯣꯔꯦ꯫ ꯅꯪ ꯊꯣꯛꯂꯛꯑꯣ, ꯅꯪ ꯀꯟꯗꯔꯣ ꯅꯃ꯫ ꯄꯥꯏꯔꯣ, ꯅꯈꯨꯠꯅ ꯄꯥꯏꯗꯣꯏꯅꯤ ꯍꯧꯖꯤꯛ ꯑꯅꯤꯃꯛ꯫ ꯄꯥꯏꯔꯦꯅ꯫ ꯅꯪ ꯇꯥꯅꯤ ꯌꯦꯡꯉꯨ꯫ ꯀꯟꯅ ꯄꯥꯏꯌꯨ ꯃꯅꯥꯎ, ꯍꯩꯗꯣꯛꯀꯅꯨꯀꯣ, ꯍꯩꯗꯣꯛꯄ ꯇꯧꯍꯧꯗꯦ ꯈꯪꯕ꯭ꯔꯥ? ꯑꯗꯨ ꯉꯥꯏꯈꯣ, ꯍꯧꯖꯤꯛ꯫ ꯃꯥꯗꯣ ꯄꯥꯏꯔꯨꯅꯦ, ꯐꯖꯅ, ꯃꯈꯨꯠꯇꯨꯅ ꯐꯖꯅ ꯄꯥꯏꯔꯨꯅꯦ꯫ ꯑꯗꯨꯃꯥꯏꯅ ꯐꯖꯅ ꯄꯥꯏꯔꯨꯅꯦ꯫ ꯀꯩꯗꯧꯔꯒꯦ? ꯄꯥꯏꯔꯨ꯫ ꯃꯤꯠꯇꯨ ꯑꯩꯒꯤ ꯂꯩꯅ ꯄꯨꯝꯅꯃꯛ ꯁꯤꯗꯁꯨ ꯑꯩ ꯉꯥꯛꯇꯅꯤ꯫ ꯆꯣ, ꯆꯣ, ꯏꯀꯥꯏ ꯈꯪꯗꯕꯤ, ꯆꯣ꯫ ꯅꯪ ꯑꯗꯣ ꯐꯖꯅ ꯆꯠꯂꯕꯣ? ꯑꯗꯣ ꯃꯌꯥꯝ, ꯆꯍꯤ ꯈꯨꯗꯤꯡꯒꯤ ꯁꯤꯗꯥꯁꯦ ꯑꯩꯅ ꯊꯤꯜꯂꯦꯕꯀꯣ, ꯑꯌꯨꯛ ꯉꯟꯇꯥꯗ ꯑꯩꯒ ꯃꯣꯅꯤꯁꯥꯒ꯫ ꯑꯗꯣ ꯍꯟꯗꯛꯁꯦ ꯑꯩꯁꯦ ꯔꯦꯁꯇ ꯂꯩꯔꯦ꯫ ꯑꯗꯣ ꯁꯤ ꯃꯣꯅꯤꯁꯥ ꯃꯥ ꯁꯤꯗꯥ ꯊꯤꯜꯂꯤ, ꯃꯥ ꯑꯃꯐꯥꯎ ꯁꯨꯃꯥꯏꯅ ꯁꯤꯗꯥ ꯊꯤꯟꯗ꯭ꯔꯤ꯫ ꯉꯁꯤ ꯃꯥꯒꯤ ꯑꯍꯥꯟꯕꯅꯤ, ꯐꯥꯔꯁ ꯇꯥꯏꯝ꯫ ꯑꯗꯣ ꯃꯥꯁꯦ ꯉꯁꯤ ꯁꯧ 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 ꯂꯥꯡꯅꯩ ꯆꯠꯈ꯭ꯔꯦ꯫ ꯃꯣꯅꯤꯁꯥ ꯁꯥꯗ ꯆꯠꯂꯤ꯫ ꯖꯨꯝ ꯇꯧꯒꯦ ꯃꯌꯥꯝ꯫ ꯐꯤ ꯐꯧꯒꯦ ꯃꯊꯛ ꯀꯥꯈꯠꯂꯛꯏꯅꯦꯕꯀꯣ꯫ ꯐꯤ ꯐꯧꯒꯦ꯫ ꯁꯤꯒꯤ꯫ ꯃꯌꯥꯝ, ꯑꯩꯈꯣꯏꯒꯤ ꯁꯔꯥꯎꯟꯗꯤꯡꯁꯦ ꯌꯥꯝ ꯐꯖꯕꯅꯦꯕꯀꯣ꯫ ꯁꯪꯕꯥꯟ ꯑꯃ ꯉꯥꯛꯇ, ꯑꯁꯣꯝꯗ ꯂꯧꯕꯨꯛꯅꯤ꯫ ꯂꯧꯕꯨꯛ ꯂꯩꯔꯦ꯫ ꯁꯣꯝꯗ ꯃꯈꯥꯗ ꯌꯦꯡꯍꯜꯂꯛꯀꯦ꯫ ꯉꯥꯅꯨ ꯃꯆꯥ ꯃꯆꯥ ꯃꯌꯥꯝ ꯁꯥꯔꯦ꯫ ꯃꯆꯥꯅꯤ, ꯉꯥꯅꯨ ꯑꯆꯧꯕꯅꯤ꯫ ꯇꯨ꯫ ꯉꯥꯅꯨ ꯉꯥꯛꯇꯅꯤ꯫ ꯑꯗꯨꯒ ꯑꯁꯤꯅ ꯑꯩꯈꯣꯏ ꯄꯨꯈ꯭ꯔꯤꯅꯤ꯫ ꯍꯧꯖꯤꯛ ꯃꯈꯥꯗ ꯑꯃꯨꯛ ꯀꯨꯝꯊꯔꯁꯤ ꯃꯌꯥꯝ, ꯑꯩꯈꯣꯏ ꯃꯥ ꯀꯩꯀꯩ ꯂꯥꯡꯉꯤꯕ ꯌꯦꯡꯉꯨꯔꯁꯤ꯫ ꯑꯗꯣ ꯍꯧꯖꯤꯛꯁꯦ ꯑꯩꯈꯣꯏ ꯃꯥ ꯀꯩꯀꯩ ꯇꯧꯔꯤꯅꯣ ꯍꯥꯏꯅ ꯌꯦꯡꯉꯨꯔꯁꯤ꯫ ꯍꯟꯗꯛꯁꯦ ꯑꯩꯗꯤ ꯄꯨꯔꯥ ꯔꯦꯁꯇ ꯂꯩꯔꯦ꯫ ꯃꯅꯤꯁꯥ ꯃꯥ ꯁꯤꯗꯥ ꯊꯤꯟꯕ ꯆꯠꯈꯔꯦ꯫ ꯑꯗꯨꯒ let's ꯁꯤ, ꯑꯩꯈꯣꯏ ꯃꯥ ꯀꯩ ꯇꯧꯔꯤꯅꯣ ꯌꯦꯡꯁꯤ꯫ ꯑꯩꯈꯣꯏ ꯃꯥ ꯁꯤꯒ ꯁꯕꯖꯤ ꯀꯩꯀꯥꯗꯣ, ꯍꯦꯟꯖꯥꯡ ꯅꯥꯄꯤ ꯌꯦꯡꯉꯤ꯫ ꯁꯤꯒ ꯂꯣꯏꯅ ꯍꯦꯟꯖꯥꯡ ꯅꯥꯄꯤꯅꯦ ꯀꯩꯅꯦ ꯂꯣꯏꯅ ꯔꯦꯗꯤ ꯇꯧꯔꯤ꯫ ꯆꯥꯏꯔꯤ ꯃꯌꯥꯝ꯫ ꯃꯅꯤꯁꯥ ꯌꯧꯔꯦ꯫ ꯃꯉꯣꯟꯗ ꯍꯪꯁꯤ, ꯃꯥ ꯉꯁꯤ ꯑꯍꯥꯟꯕ ꯁꯤꯗꯥ ꯊꯤꯟꯕꯁꯦ ꯀꯃꯥꯏꯅ ꯇꯧꯒꯦ? ꯅꯨꯡꯉꯥꯏꯕ꯭ꯔꯥ? ꯅꯨꯡꯉꯥꯏ꯫ ꯋꯥꯏ꯫ ꯁꯤꯗ ꯆꯥꯛ ꯑꯩꯈꯣꯏ ꯃꯥ ꯀꯩ ꯀꯩꯅꯣ ꯉꯥꯟꯅꯕꯒꯤ ꯍꯥꯞꯈ꯭ꯔꯦ꯫ ꯉꯁꯤ ꯊꯣꯡꯅꯕꯒꯤ ꯃꯊꯦꯜ ꯃꯥꯅꯦ꯫ ꯃꯅꯤꯁꯥꯁꯤꯒ ꯃꯥ ꯅꯤꯝ ꯃꯅꯥ ꯊꯠꯂꯤ꯫ ꯄꯦꯔꯨꯛ ꯉꯥꯟꯕꯒꯤ꯫ ꯌꯥꯔꯦ, ꯌꯥꯔꯦ, ꯄꯦꯔꯨꯛ ꯉꯥꯟꯕ꯫ ꯑꯣ, ꯁꯤꯗꯅ ꯑꯩꯈꯣꯏ ꯉꯁꯤ ꯁꯒꯣꯜ ꯍꯋꯥꯏ ꯊꯣꯡꯕꯒꯤ ꯃꯊꯦꯜꯅꯤ꯫ ꯉꯁꯤꯁꯦ ꯑꯩꯈꯣꯏ ꯃꯊꯦꯜ ꯀꯌꯥ ꯇꯧꯗꯣꯏꯅꯣ? ꯃꯌꯥꯝ, ꯑꯩꯈꯣꯏꯗꯤ ꯃꯃꯥꯅ ꯆꯥꯛꯈꯨꯝꯗ ꯆꯥꯛ ꯍꯤꯟꯖꯥꯡ ꯊꯥꯒꯠꯂꯤꯉꯩꯗ ꯑꯩꯈꯣꯏ ꯄꯥꯅ ꯁꯤꯒ ꯀꯥꯡꯍꯧꯒꯤ ꯍꯤꯟꯖꯥꯡ ꯅꯥꯄꯤ ꯁꯣꯏꯔꯤꯅꯤ꯫ ꯑꯗꯣ ꯉꯁꯤꯒꯤ ꯃꯊꯦꯜꯁꯦ ꯀꯩ ꯀꯩꯅꯣ ꯑꯝꯇ ꯍꯥꯏꯔꯛꯎꯅꯦ꯫ ꯁꯒꯣꯜꯍꯋꯥꯏ ꯊꯣꯡꯕ ꯑꯃꯅꯦ, ꯎꯇꯤ ꯊꯣꯡꯕ ꯑꯃꯅꯦ, ꯄꯀꯧꯔꯥ ꯊꯣꯡꯕ ꯑꯃꯅꯦ, ꯃꯨꯛ ꯊꯣꯡꯕ ꯑꯃꯅꯦ, ꯑꯗꯒꯤ ꯀꯥꯡꯉꯧ ꯑꯃ ꯂꯩꯔꯦ, ꯑꯗꯩꯗꯤ ꯑꯃꯦꯠꯄꯤ ꯑꯃ ꯂꯩꯔꯦ꯫ ꯀꯃꯥꯏꯅ ꯇꯧꯁꯤꯒꯦ ꯐꯝꯃꯨꯗꯣ? ꯑꯉꯥꯟꯕ ꯑꯃ ꯂꯩꯔꯦ꯫ ꯑꯗꯨꯒ ꯑꯗꯒꯤ ꯀꯥꯔꯣꯠ ꯑꯈꯥꯕꯤ ꯉꯧꯕ ꯑꯃ, ꯅꯤꯝ ꯃꯅꯥ ꯉꯧꯕ ꯑꯃ, ꯑꯗꯨꯗꯩꯗꯤ ꯍꯩ ꯊꯣꯡꯕ ꯑꯃꯁꯨ ꯌꯥꯎꯏꯀꯣ꯫ ꯄꯨꯟꯅ ꯃꯊꯦꯜꯁꯦ 11ꯅꯦꯕ꯫ ꯕꯥꯄ꯭ꯔꯦ, ꯉꯁꯤ ꯑꯩꯈꯣꯏ ꯃꯊꯦꯜ 11 ꯁꯨꯗꯣꯔꯤ ꯃꯌꯥꯝ꯫ ꯑꯉꯧꯕ, ꯑꯃꯦꯠꯄꯤ, ꯑꯉꯥꯟꯕ ꯂꯣꯏ ꯌꯥꯎꯔꯒ ꯅꯠꯇ꯭ꯔꯣ? ꯂꯣꯏ ꯌꯥꯎꯔꯒ, ꯂꯣꯏ ꯌꯥꯎꯔꯒ, ꯄꯨꯝꯅꯃꯛ ꯌꯥꯎꯔꯒ ꯃꯊꯦꯜꯁꯦ 11ꯅꯤ꯫ ꯑꯁ, ꯑꯩꯈꯣꯏ ꯄꯥ ꯀꯩꯅꯣ ꯏꯁ ꯏꯁ ꯇꯧ ꯂꯩꯔꯦ ꯑꯗꯨ꯫ ꯔꯤꯄꯣꯔꯇꯔ ꯉꯥꯛꯇꯅꯤ꯫ ꯑꯩꯒꯤ ꯂꯥꯕ, ꯋꯥꯗꯤ ꯑꯝꯇ ꯉꯥꯡꯉꯅꯨ꯫ ꯔꯤꯄꯣꯔꯇꯔ ꯉꯥꯛꯇꯅꯤ꯫ ꯁꯤꯗ ꯑꯩꯈꯣꯏ ꯄꯥꯗ꯫ ꯑꯁꯤ ꯑꯝꯇ ꯄꯨꯊꯣꯛꯈ꯭ꯔꯣ, ꯑꯁꯤ ꯍꯩꯗꯣꯛꯈ꯭ꯔꯣ꯫ ꯀꯥꯏ ꯍꯨꯜꯂꯨ ꯍꯥꯏꯅꯣ? ꯑꯁꯣꯝ ꯃꯃꯥꯡꯗ, ꯁꯤ ꯃꯃꯥꯡꯗ ꯀꯩꯅꯣ? ꯁꯤ ꯃꯌꯥꯝꯁꯤꯅ ꯑꯩꯒꯤ ꯊꯕꯛꯅꯤ, ꯍꯩꯗꯣꯛꯄꯒ, ꯍꯣꯟꯖꯤꯟꯕꯒ, ꯇꯩꯊꯣꯛꯄꯒ꯫ ꯀꯨꯝꯁꯤꯗꯤ ꯏꯆꯥꯅꯨꯄꯤꯁꯦ ꯃꯔꯥꯏꯕꯛ ꯈꯔ ꯊꯤꯕ ꯖꯕꯥ ꯁꯦꯡꯕ ꯎꯗ ꯁ꯭ꯋꯤꯄꯔ ꯑꯣꯜꯂꯦ꯫ ꯑꯩ ꯌꯨꯝꯁꯤꯒꯤ ꯍꯦꯜꯄꯔꯅꯤ꯫ ꯚꯤꯗꯤꯑꯣ ꯑꯃ ꯀꯟꯅ ꯚꯥꯏꯔꯦꯜ ꯆꯠꯂꯤꯕꯅꯦꯕꯀꯣ꯫ ꯅꯤꯉꯣꯜ ꯆꯥꯛꯀꯧꯕꯒꯤ ꯐꯤꯂꯝꯗꯨꯒꯤ ꯚꯤꯗꯤꯑꯣ ꯑꯃꯅꯤ꯫ ꯑꯥꯔꯇꯤꯅꯥꯅ ꯀꯩꯅꯣꯝ ꯇꯧꯕꯗꯣ꯫ ꯌꯨꯝꯁꯤ ꯀꯅꯥꯅꯣ ꯍꯪꯕꯗ, ꯑꯩꯁꯤꯗꯤ ꯑꯩꯗꯤ ꯌꯨꯝꯁꯤꯒꯤ ꯍꯦꯜꯄꯔꯅꯤꯗ꯫ ꯑꯩꯗꯤ ꯌꯨꯝꯁꯤꯒꯤ ꯍꯦꯜꯄꯔꯅꯦ꯫ ꯑꯩꯒ ꯄꯨꯔꯛꯏ꯫ ꯆꯦ, ꯉꯁꯤꯁꯦ ꯊꯕꯛ ꯀꯜꯂꯤ꯫ ꯋꯥꯏ ꯁꯤꯠꯄꯒ ꯇꯩꯕꯒ꯫ ꯑꯗꯣ ꯃꯌꯥꯝ, ꯍꯧꯖꯤꯛꯁꯦ ꯑꯩꯒ ꯃꯅꯤꯁꯥꯒ ꯗꯨꯀꯥꯟ ꯆꯠꯄꯒꯤ, ꯗꯨꯀꯥꯟꯗꯒꯤ ꯄꯣꯠ ꯆꯩ ꯈꯔ ꯂꯧꯒꯦ꯫ ꯑꯗꯨꯅ ꯊꯣꯛꯂꯛꯏꯅꯤ꯫ ꯑꯩꯁꯨ ꯈꯔ ꯂꯣꯏꯁꯤꯜꯂꯒ ꯊꯣꯛꯂꯛꯑꯦ꯫ ꯁꯖꯤꯕꯨꯅꯤꯅ ꯅꯨꯡꯉꯥꯏꯇꯦ꯫ ꯑꯗꯣ ꯃꯌꯥꯝ, ꯍꯧꯖꯤꯛꯁꯦ ꯃꯃꯥꯡꯗ ꯗꯨꯀꯥꯟꯁꯦ ꯌꯥꯝ ꯂꯥꯞꯇꯦꯕꯀꯣ꯫ ꯗꯨꯀꯥꯟꯗꯒꯤ ꯍꯣꯔꯦꯟ ꯆꯥꯛ ꯆꯥ ꯇꯣꯛꯂꯛꯑꯒ ꯊꯛꯅꯕꯒꯤ ꯁ꯭ꯄ꯭ꯔꯥꯏꯠ ꯕꯣꯇꯜ ꯑꯆꯧꯕ ꯑꯃ ꯂꯧꯔꯅꯤ꯫ ꯑꯗꯨꯒ ꯀꯩ ꯀꯩꯅꯣ ꯈꯪꯗꯦ, ꯑꯩꯈꯣꯏ ꯃꯥ ꯇꯧꯔꯛꯄꯅꯤ, ꯀꯥꯎꯔꯦ꯫ ꯑꯩꯈꯣꯏ ꯁ꯭ꯋꯥꯏꯗ ꯒꯥꯔꯤꯁꯦꯀꯣ ꯐꯠ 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 ꯆꯠꯂꯦ꯫ ꯂꯥꯡꯗꯕ ꯀꯤꯖꯩ, ꯒꯥꯔꯤ ꯂꯥꯡꯗꯕ꯫ কাকু, স্প্রাইট বড় বোতলটা আছে নি? এক বোতল দাও। একটা? হ্যাঁ, একটা। এটা ফটো উঠাই রাখলাম এখানে। এ দেখি কদিন পরে যাইব গিয়া না নি? তার লাগি তার ফটো উঠাই রাখলাম। ꯍꯥꯃꯦꯡꯁꯦ ꯈꯣꯡꯉꯦ, ꯈꯣꯡꯕꯁꯦ꯫ ꯈꯣꯡꯉꯦ ꯑꯗꯨ꯫ ꯅꯪ ꯍꯩꯇꯦ ꯏꯕꯦꯝꯃ꯫ ꯑꯗꯨ ꯃꯌꯥꯝ, ꯑꯩꯈꯣꯏ ꯃꯥꯁꯦ ꯀꯩ ꯀꯩꯅꯣ ꯉꯧ ꯂꯩꯔꯝꯃꯦ꯫ ꯀꯩꯅꯣ ꯇꯧ ꯍꯥꯏꯕ ꯅꯠꯇꯦ꯫ ꯀꯩ ꯀꯩ ꯉꯧꯔꯒꯦ? ꯑꯗꯣ ꯍꯤꯟꯖꯥꯡꯁꯦ ꯍꯧꯖꯤꯛ ꯄꯀꯧꯔꯥꯇ ꯉꯥꯏꯁꯜꯂꯛꯑꯦ꯫ ꯄꯀꯧꯔꯥ ꯊꯣꯡꯉꯅꯤ, ꯑꯗꯩꯗ ꯀꯥꯡꯉꯧꯒ ꯋꯥꯠꯂꯤ, ꯑꯗꯨꯗꯩꯗꯤ ꯍꯩ ꯊꯣꯡꯕꯒ ꯋꯥꯠꯂꯤ꯫ ꯌꯥꯝꯃꯛꯇ꯭ꯔꯦ, ꯂꯣꯏꯗꯧꯔꯦ꯫ ꯃꯌꯥꯝ ꯉꯥꯏ꯫ ꯁꯤ ꯃꯃꯤꯁꯤ ꯂꯩꯁꯦ ꯃꯤꯒꯤ ꯑꯣꯏ? ꯀꯕꯣꯛ ꯂꯩ꯫ ꯃꯥꯂꯣꯇꯤ꯫ ꯃꯥꯂꯣꯇꯤ꯫ ꯂꯩꯁꯤ ꯌꯥꯝ ꯃꯥꯂꯣꯇꯤ ꯀꯧꯋꯦ, ꯃꯥꯂꯣꯇꯤ꯫ ꯈꯪꯍꯧꯗꯦ, ꯊꯣꯡꯍꯧꯔꯤ꯫ ꯑꯩꯁꯦ ꯂꯥꯞꯅ ꯁꯒꯣꯜꯍꯋꯥꯏ ꯑꯃꯨꯛ ꯂꯣꯏꯔꯦ, ꯁꯒꯣꯜꯍꯋꯥꯏ ꯂꯣꯏꯔꯦ꯫ ꯍꯧꯖꯤꯛ ꯎꯇꯤꯁꯦ ꯂꯣꯏꯗꯧꯔꯦ꯫ ꯎꯇꯤ ꯂꯣꯏꯔꯒ ꯍꯧꯖꯤꯛ ꯄꯀꯧꯔꯥ ꯊꯣꯡꯉꯅꯤ꯫ ꯎꯇꯤ ꯂꯣꯏꯔꯒ ꯑꯃꯨꯛ ꯄꯀꯧꯔꯥ ꯊꯣꯡꯗꯣꯔꯦ ꯃꯌꯥꯝ꯫ ꯑꯗꯩꯗꯤ ꯄꯀꯧꯔꯥ ꯊꯣꯡ ꯂꯣꯏꯔꯒ ꯍꯩ ꯊꯣꯡꯉꯅꯤ꯫ ꯂꯥꯏꯒꯤ ꯕꯖꯥꯔ ꯊꯣꯡꯉꯅꯤ꯫ ꯑꯗꯣ ꯌꯥꯔꯦ ꯃꯌꯥꯝ, ꯑꯩꯈꯣꯏ ꯉꯁꯤ ꯃꯊꯦꯜꯁꯦ ꯌꯥꯝ ꯌꯥꯝꯃꯤ꯫ ꯍꯣꯔꯦꯟ ꯆꯥꯕꯗ ꯑꯃꯨꯛ ꯎꯠꯂꯛꯑꯒꯦ, ꯄꯨꯔꯥ ꯀꯝꯄ꯭ꯂꯤꯠ ꯂꯣꯏꯔꯒ ꯎꯠꯂꯛꯑꯒꯦꯀꯣ꯫ ꯂꯩꯈ꯭ꯔꯦ ꯃꯌꯥꯝ, ꯑꯩꯈꯣꯏ ꯆꯥꯛ ꯂꯣꯏꯔꯦ ꯍꯧꯖꯤꯛ꯫ ꯂꯥꯏꯒꯤ ꯆꯥꯛ ꯁꯦꯝ ꯂꯣꯏꯔꯦ ꯃꯃꯥ, ꯂꯥꯏꯒꯤ ꯆꯥꯛ ꯊꯥꯕꯒꯤ꯫ ꯆꯩꯔꯥꯎꯕ ꯅꯨꯃꯤꯠ ꯍꯤꯟꯖꯥꯡ ꯍꯥꯎꯏ, ꯃꯊꯦꯜ ꯃꯊꯦꯜ꯫ ꯎꯇꯤ ꯊꯣꯡꯕ, ꯄꯀꯧꯔꯥ ꯊꯣꯡꯕ, ꯃꯊꯦꯜ ꯁꯨꯅ ꯂꯥꯡꯁꯤꯀꯣ꯫ ꯃꯌꯥꯝ, ꯑꯩꯈꯣꯏ ꯃꯊꯦꯜꯗ ꯁꯨꯔꯦ꯫ ꯄꯀꯧꯔꯥ ꯊꯣꯡꯕ ꯂꯩꯔꯦ, ꯁꯒꯣꯜꯍꯋꯥꯏ ꯊꯣꯡꯕ ꯂꯩꯔꯦ, ꯑꯗ ꯎꯇꯤ ꯊꯣꯡꯕ ꯂꯩꯔꯦ꯫ ꯑꯗꯨꯗꯤ ꯀꯩꯅꯣ? ꯎꯇꯤ ꯊꯣꯡꯕꯒ ꯑꯗꯒꯤ ꯃꯨꯛ ꯊꯣꯡꯕꯒ꯫ ꯂꯥꯁꯦ ꯈꯔꯗꯤ ꯆꯥꯎꯔꯦ꯫ ꯂꯥꯏꯒꯤꯗꯤ ꯃꯌꯥꯝ꯫ ꯃꯌꯥꯝ, ꯑꯩꯈꯣꯏ ꯍꯤꯟꯖꯥꯡ ꯊꯤꯟꯕ ꯊꯣꯛꯂꯛꯏꯅꯤ꯫ ꯃꯥ ꯃꯅꯤꯡꯗ ꯐꯝꯃꯅꯤ, ꯃꯤ ꯍꯥꯞꯄꯦꯟ ꯆꯠꯈ꯭ꯔꯦ꯫ ꯃꯌꯥꯝ, ꯍꯧꯖꯤꯛꯁꯦ ꯑꯩꯈꯣꯏ ꯍꯤꯟꯖꯥꯡ ꯊꯤꯟ ꯆꯠꯇꯣꯏꯅꯦꯕꯀꯣ꯫ ꯍꯤꯟꯖꯥꯡ ꯂꯥꯟꯕ ꯃꯥꯝꯇꯣꯟꯒ ꯃꯥꯟꯗꯣꯟꯒ ꯒꯥꯔꯤ ꯄꯨꯔꯦ꯫ ꯁ꯭ꯀꯨꯇꯤ ꯊꯧꯔꯅꯤ, ꯑꯩ ꯊꯧꯔꯅꯤ, ꯃꯥ ꯃꯅꯤꯡꯗ ꯐꯝꯃꯅꯤ꯫ ꯃꯅꯤꯁꯥ ꯊꯤꯟꯕ ꯆꯠꯈ꯭ꯔꯦ꯫ ꯆꯪꯈ꯭ꯔꯦ꯫ ꯁꯥꯕꯅ ꯂꯣꯏ ꯅꯨꯡꯁꯥꯁꯤꯁꯨ꯫ ꯄꯨꯔꯥ ꯃꯥꯜꯂꯦ꯫ ꯊꯣꯛꯂꯛꯏꯔꯣ? ꯅꯪ ꯃꯥꯝꯇꯣꯟꯗ ꯆꯪꯉꯛꯏꯅꯤ ꯍꯤꯟꯖꯥꯡ ꯊꯤꯟꯕ꯫ ꯂꯔꯀꯥ꯫ ꯒꯤꯐꯂꯣ? ꯅꯠꯇꯦ, ꯕꯦꯒꯇ ꯄꯤꯔꯛꯑꯣ ꯅꯠꯇꯦ꯫ ꯕꯦꯒꯁꯦ ꯒꯤꯐ ꯂꯥꯛꯑꯦ ꯃꯤꯗꯤ꯫ ꯅꯠꯇꯦ꯫ ꯑꯩꯈꯣꯏ ꯃꯥꯝꯇꯣꯟ ꯆꯥꯛ ꯆꯥ ꯂꯣꯏꯔ ꯐꯝꯃꯤ ꯃꯥꯅꯦ꯫ ꯑꯥꯏꯁꯀ꯭ꯔꯤꯝ ꯆꯥꯔꯣꯏ꯫ ꯑꯕꯤꯅꯤ, ꯑꯕꯤꯅꯤ꯫ ꯑꯩꯈꯣꯏ ꯀꯔꯤꯝ ꯆꯥꯗ꯭ꯔꯤ꯫ ꯕꯦꯒꯁꯤꯅ ꯍꯦꯟꯅ ꯄꯥꯝꯖꯔꯦꯗ꯫ ꯕꯦꯒ ꯐꯖꯕꯅꯤ꯫ ꯑꯧ꯫ ꯍꯦꯄꯤ ꯆꯩꯔꯥꯎꯕ꯫ ꯍꯦꯄꯤ ꯆꯩꯔꯥꯎꯕ, ꯅꯤꯅꯤ꯫ ꯅꯪ ꯀꯔꯝꯕ ꯐ꯭ꯂꯦꯕꯔꯅꯣ? ꯋꯥꯏꯠ ꯐ꯭ꯂꯦꯕꯔ꯫ ꯁꯦ, ꯑꯉꯥꯡꯁꯦ ꯑꯆꯥꯄꯣꯠ ꯂꯩꯅ ꯆꯪꯉꯦ꯫ ꯃꯌꯥꯝ, ꯀꯩꯅꯣꯝ ꯎꯠꯂꯛꯀꯦꯕꯀꯣ꯫ ꯎꯕ꯭ꯔꯥ ꯌꯦꯡꯉꯨꯀꯣ, ꯃꯅꯤꯡꯗ ꯐꯝꯃꯤꯀꯣ꯫ ꯃꯥꯏꯗ ꯐꯝꯃꯤ ꯍꯅꯨꯕꯤꯁꯦ ꯁꯥꯔꯤ ꯁꯦꯠꯂꯦ꯫ ꯅꯤꯄꯥ ꯑꯗꯨꯃꯥꯏꯅ ꯇꯣꯡꯉꯤꯅꯦꯕ꯫ ꯑꯣꯏꯕ ꯃꯌꯥꯝ ꯀꯩꯅꯣꯝꯃ ꯌꯦꯡꯉꯨꯁꯦ꯫ ꯑꯁ, ꯃꯥꯅ ꯏꯐ ꯐꯖꯔꯦ, ꯃꯥꯅ ꯏꯍꯦꯟ ꯍꯦꯟꯈꯔꯦ꯫ ꯄꯨꯔꯥ ꯕꯂꯥꯅꯤ ꯁꯤꯗꯤ꯫ ꯑꯥꯏ, ꯃꯣꯏ ꯇ꯭ꯔꯤꯄ꯭ꯂꯤꯡꯒ ꯇꯧꯔꯤꯌꯦ꯫ ꯌꯦꯡꯉꯨ ꯃꯌꯥꯝ꯫ ꯑꯁ, ꯑꯁ꯫ ꯍꯅꯨꯕꯤꯗꯤ ꯌꯥꯏꯍꯦ꯫ ꯑꯩꯈꯣꯏ ꯆꯥꯛ ꯆꯥꯕ ꯍꯧꯒꯠꯅꯔꯝꯃꯦ꯫ ꯍꯥꯎꯕ꯭ꯔꯥ ꯄꯥ? ꯍꯥꯎꯏ꯫ ꯑꯩꯈꯣꯏ ꯕꯣꯛꯀ ꯈꯔ ꯆꯥꯔꯦ꯫ ꯀꯩꯅꯣ ꯆꯥ ꯈꯪꯗꯦ, ꯑꯩꯁꯦ ꯐꯝꯃꯅꯤ꯫ ꯏꯟꯖꯥꯡꯒꯁꯦ ꯂꯧꯕ꯭ꯔꯥ? ꯃꯅꯥ ꯍꯥꯎꯕ꯫ ꯃꯅꯥ꯫ No reaction challenge. ꯁꯤꯅ ꯀꯅꯥꯒꯤꯅꯣ? ꯑꯩꯈꯣꯏꯁꯨ ꯑꯉꯥꯡ ꯃꯆꯥꯅꯤ꯫ ꯄꯀꯧꯔꯥꯁꯦ ꯍꯥꯎꯗꯧ ꯃꯥꯜꯂꯦ꯫ ꯆꯥꯔꯦ꯫ ꯑꯩꯁꯦ ꯅꯆꯥ ꯄꯀꯧꯔꯥꯅꯤ꯫ ꯄꯀꯧꯔꯥ꯫ ꯍꯥꯎꯔꯦ, ꯄꯀꯧꯔꯥ꯫ ꯍꯥꯎꯕ꯭ꯔꯥ? ꯑꯩ ꯂꯧ ꯂꯩꯔꯝꯃꯦ, ꯑꯩꯗꯤ ꯈꯪꯗꯦ꯫ ꯍꯥꯎꯔꯦ꯫ ꯆꯥꯕꯀꯦ꯫ ꯀꯌꯥ? ꯃꯣꯏꯒꯤ ꯀꯩꯅꯣꯗ ꯍꯥꯞꯄꯅꯤ, ꯀꯩꯅꯣ꯫ ꯍꯥꯎꯕ꯭ꯔꯥ? ꯍꯥꯎꯏ꯫ ꯀꯌꯥꯝ ꯍꯥꯎꯏ? ꯆꯥꯗ꯭ꯔꯤ, ꯍꯥꯎꯏ꯫ ꯍꯩ ꯊꯣꯡꯕ꯫ ꯑꯩꯁꯨ ꯕꯣꯇꯜ ꯊꯥꯗꯕꯤꯔꯝꯃꯣ꯫ ꯍꯩ ꯊꯣꯡꯕ ꯃꯌꯥꯝ꯫ ꯍꯩ ꯊꯣꯡꯕ꯫ ꯍꯩ ꯊꯣꯡꯕ꯫ ꯈꯖꯨꯔꯗꯨꯒ ꯑꯗꯒꯤ ꯇꯣꯃꯦꯇꯣꯒ ꯆꯤꯅꯤ ꯑꯃ ꯇꯧꯔꯒ ꯊꯣꯡꯕ꯫ ꯑꯗꯨ ꯃꯌꯥꯝ ꯍꯧꯖꯤꯛ ꯑꯩꯈꯣꯏ ꯆꯥꯕ ꯂꯣꯏꯔꯦ꯫ ꯀꯣꯜ ꯂꯤꯛꯀ ꯂꯣꯏ ꯄꯩ ꯂꯣꯏꯔꯦ꯫ ꯍꯧꯖꯤꯛ ꯀꯣꯜ ꯂꯤꯛ ꯋꯥꯏ, ꯂꯨꯈꯥꯛ ꯁꯦꯡꯖꯤꯜꯂꯅꯤ꯫ ꯑꯗꯨ ꯂꯣꯏꯔꯒ ꯀꯣꯜ ꯂꯤꯛ ꯐꯦꯡꯗꯣꯛꯑꯅꯤ꯫ ꯃꯌꯥꯝ ꯉꯁꯥꯏ ꯂꯩꯔꯛꯄ ꯁ꯭ꯄ꯭ꯔꯥꯏꯠꯇꯣ ꯈꯤꯇꯪ ꯈꯤꯇꯪ ꯊꯛꯑꯁꯤ ꯍꯧꯖꯤꯛ꯫ ꯗꯥꯏꯖꯦꯁ ꯑꯣꯏꯅꯕꯒꯤ꯫ ꯀꯥꯏ ꯆꯠꯈ꯭ꯔꯦ? ꯊꯛꯈꯤ ꯉꯁꯤꯗꯤ꯫ ꯀꯨꯜ꯫ ꯑꯗꯣ ꯃꯌꯥꯝ ꯍꯧꯖꯤꯛꯁꯦ ꯉꯥꯏꯍꯥꯛ ꯉꯥꯏꯍꯥꯛ ꯄꯣꯊꯥꯅꯔ ꯃꯇꯨꯡ, ꯇꯟꯍꯧꯕ ꯍꯧꯒꯠꯈ꯭ꯔꯦ ꯑꯩꯈꯣꯏ ꯃꯃꯥ, ꯑꯗꯨꯒ ꯃꯅꯤꯁꯥ ꯍꯧꯒꯠꯇ꯭ꯔꯤ, ꯃꯥ ꯍꯤꯞꯄꯤ꯫ ꯑꯩ ꯍꯧꯒꯠ-, ꯁꯤꯁꯦ ꯇꯟꯁꯦ ꯀꯩꯒꯤ ꯍꯧꯗꯣꯏꯅꯣ? ꯃꯥꯜꯄꯨꯋꯥ ꯍꯧꯕꯒꯤ꯫ ꯃꯥꯜꯄꯨꯋꯥ ꯍꯧꯕꯒꯤꯅꯤ ꯃꯌꯥꯝ ꯃꯃꯥꯅ ꯁꯨꯖꯤꯒ ꯑꯇꯥꯒ ꯇꯤꯡꯉꯤꯅꯤ ꯆꯤꯅꯤ ꯑꯉꯥꯡꯕꯗ꯫ ꯁꯨꯖꯤꯒ ꯑꯇꯥꯒ ꯇꯤꯡꯉꯤꯕꯀꯣ꯫ ꯑꯗꯩꯗꯤ ꯁꯤꯅ ꯕꯣꯔꯥꯒꯤ ꯊꯤꯠꯅ ꯊꯝꯈ꯭ꯔꯦ꯫ ꯊꯤꯠꯂꯒ ꯊꯝꯃꯦ꯫ ꯑꯗꯨꯗꯩꯗꯤ ꯑꯁꯤꯅ ꯘꯤꯗ ꯉꯧꯕꯅꯤ꯫ ꯘꯤꯗ ꯉꯧꯕ꯫ ꯘꯤꯗ ꯉꯧꯔꯦ, ꯖꯤꯕꯦꯒ, ꯑꯗꯩ ꯆꯤꯅꯤ ꯑꯉꯥꯡꯕꯒ ꯉꯧꯕꯅꯤ꯫ ꯑꯁꯤꯅ ꯑꯕꯣꯛ ꯍꯧꯗꯣꯏꯅꯤ꯫ ꯑꯕꯣꯛ ꯍꯧꯅꯕꯒꯤ, ꯑꯣꯀꯦ꯫ ꯑꯗꯩ ꯑꯁꯤꯅ ꯇꯟ ꯍꯧꯅꯕꯅꯤ꯫ ꯑꯗꯩ ꯑꯁꯤꯅ ꯑꯕꯣꯛ ꯍꯧꯅꯕꯅꯤ꯫ ꯑꯣꯀꯦ꯫ ꯂꯣꯏꯅ ꯔꯦꯗꯤꯗ ꯂꯩꯔꯦꯕꯀꯣ꯫ ꯈꯪꯗꯦ, ꯑꯗꯨ ꯍꯣꯔꯦꯟ ꯍꯧꯔ ꯃꯇꯨꯡ ꯌꯦꯡꯍꯜꯂꯛꯑꯒꯦ꯫ ꯑꯩꯁꯨ ꯉꯥꯏꯍꯥꯛ ꯇꯨꯝꯃꯨꯕꯒꯤ ꯃꯤꯠꯇꯣ ꯂꯣꯏ ꯄꯣꯝ ꯄꯣꯝꯃꯦ꯫ ꯃꯌꯥꯝ ꯕꯣꯔꯥ ꯍꯧ ꯂꯣꯏꯔꯦ꯫ ꯁꯤꯒ ꯕꯣꯛ ꯈꯔ, ꯑꯗꯒꯤ ꯇꯟ ꯈꯔ, ꯇꯟ ꯌꯥꯝ ꯄꯣꯛꯈꯥꯏꯔꯦ꯫ ꯇꯟꯁꯦ ꯂꯥꯏꯒꯤ ꯀꯠꯈ꯭ꯔꯦ꯫ ꯁꯤꯒ ꯍꯧꯖꯤꯛ ꯇꯟ ꯇꯛꯏ꯫ ꯃꯅꯤꯁꯥ ꯃꯥꯛꯁꯤꯒ ꯕꯣꯛ ꯍꯧꯗꯣꯏ ꯇꯧꯔꯤ꯫ ꯑꯗꯨ ꯃꯌꯥꯝ ꯁꯤꯒ ꯇꯟ ꯂꯩꯔꯦ, ꯕꯣꯛ ꯂꯩꯔꯦ, ꯃꯥꯜꯄꯨꯋꯥ ꯂꯩꯔꯦ, ꯑꯗꯨꯒ ꯁꯤꯒ ꯕꯣꯔꯥ ꯂꯩꯔꯦ꯫ ꯑꯗꯣ ꯃꯇꯥꯡ ꯑꯁꯤꯗ ꯚꯤꯗꯤꯑꯣꯁꯤ ꯂꯣꯏꯁꯤꯟꯖꯔꯒꯦ ꯃꯌꯥꯝ꯫